ꯏꯪꯒꯦꯗ ꯍꯥꯎꯕꯒꯤ ꯃꯇꯥꯡꯗ ꯑꯣꯏꯔꯅꯤ ꯁꯤꯗꯤ ꯔꯣꯕꯣꯠ ꯇꯧꯅꯒꯂꯦ ꯍꯜꯂꯣ ꯃꯌꯥꯝ ꯅꯨꯡꯉꯥꯏꯔꯤꯕꯣ ꯑꯩꯗꯣ ꯚꯤꯗꯤꯑꯣ ꯊꯥꯒꯠꯇꯕꯁꯨ ꯀꯨꯏꯔꯦ ꯊꯕꯛ ꯑꯃꯇꯪ ꯂꯣꯏꯁꯟꯒꯦꯅꯀꯣ ꯑꯗꯣ ꯍꯟꯗꯛꯇꯩꯗꯤ ꯑꯃꯨꯛ ꯆꯥꯡ ナꯏꯅ ꯊꯥꯒꯠꯂꯛꯑꯅꯤ ꯑꯗꯣ ꯃꯌꯥꯝ ꯄꯨꯟꯅ ꯌꯦꯡꯃꯤꯟꯅꯔꯁꯦ ꯁꯤꯒꯤ ꯂꯩꯁꯦ ꯉꯥꯏꯍꯥꯛ ꯑꯃꯨꯛ ꯑꯩꯅ ꯎꯠꯄꯗꯨꯅꯦꯕꯀꯣ ꯍꯧꯖꯤꯛ ꯃꯥ ꯁꯥꯠꯄ ꯃꯇꯝ ꯑꯃꯨꯛ ꯑꯣꯏꯔꯦ ꯈꯨꯌꯥꯝꯁꯦ ꯃꯥꯂꯤꯀꯥ ꯌꯥꯝ ꯁꯥꯠꯂꯦ ꯃꯅꯝꯒꯗꯤ ꯈꯨꯅꯨꯡꯁꯤꯗꯤ ꯅꯨꯡꯗꯥꯡꯗꯒꯗꯤ ꯃꯥꯡꯒꯣꯟ ꯐꯥꯎꯒ ꯂꯥꯛꯑꯦꯕꯀꯣ ꯃꯅꯝꯁꯦ ꯊꯣꯡꯒꯥꯟꯗꯅꯦꯕ ꯍꯧꯔꯤꯁꯦ ꯃꯅꯝꯁꯦ ꯌꯥꯝ ꯁꯥꯡꯅ ꯂꯥꯛꯑꯦꯕ ꯅꯣꯡ ꯇꯥꯕꯗ ꯃꯈꯥꯗꯒ ꯂꯣꯏ ꯇꯥ ꯂꯩꯔꯦ ꯔꯥꯅꯤ ꯐꯤꯁꯨ ꯁꯥꯕ ꯂꯣꯏꯔꯒ ꯀꯛꯊꯠꯂꯦ ꯉꯁꯤꯗꯤ ꯁꯤꯁꯦ ꯊꯤꯟꯗꯣꯛꯎꯔꯅꯤ ꯃꯃꯥꯒ ꯁꯨꯃꯥꯏꯅ ꯇꯤꯡꯊꯣꯔꯛꯑꯣ ꯎꯗꯤꯌꯦ ꯐꯖꯅ ꯎꯔꯦ ꯔꯣꯕꯣꯠ ꯇꯧꯅꯒꯂꯦ ꯑꯩꯈꯣꯏ ꯑꯉꯥꯡꯁꯦ ꯃꯔꯝ ꯌꯥꯝ ꯃꯣꯛꯏꯀꯣ ꯌꯥꯝ ꯐꯖꯩꯌꯦ ꯏꯃꯦ ꯑꯉꯥꯡꯁꯦ ꯐꯖꯗꯣꯔꯦꯍꯦ ꯑꯩ ꯍꯩꯔꯨꯎꯔꯥ ꯏꯪꯒꯦꯗ ꯁꯥꯕꯅꯤꯅ ꯃꯥꯅ ꯅꯨꯡꯉꯥꯏꯕꯅꯤꯅ ꯀꯩꯝ ꯍꯥꯏꯗꯤ ꯍꯩꯗꯣꯛꯈ꯭ꯔꯁꯤꯔꯥ ꯃꯆꯨꯝꯗ 이신주 하오래요. ꯂꯣꯏꯁꯜꯂꯗꯤ ꯏꯪꯉꯦ ꯍꯩꯔꯛꯈꯣꯔꯥ ꯈꯨꯗꯦꯡꯗꯒ ꯂꯨꯏꯍꯦ ꯑꯉꯥꯡꯁꯦ 나마이엔 사야. ꯌꯥꯝ ꯐꯖꯩꯍꯦ ꯑꯉꯥꯡꯁꯦ 이루 ꯂꯨꯕꯒ ꯌꯥꯝ ꯍꯩꯗꯣꯔꯤ ꯀꯩꯝ ꯍꯥꯏꯗꯦ 와우 이모 해 마삭시디 시부요네 마뚜 매암 지부요네 시부 마삭도 디파다래 해 사제 쫄리 ꯇꯧꯋꯦ ꯍꯩꯅꯗ꯭ꯔꯤꯅꯦꯕ ꯇꯧꯔꯤꯖꯣ ꯁꯂꯥꯗꯁꯦ ꯊꯧ ꯂꯩꯇꯕꯅꯤꯅ ꯁꯦꯝꯕ ꯂꯣꯏꯁꯜꯂꯦ ꯁꯂꯥꯗ ꯑꯣꯏꯅ ꯔꯪꯒꯣꯂꯤ ꯁꯦꯝ ꯂꯩꯔꯕꯅꯦꯕ हाउदी हाउनी है कलर जे हाउ हाउ तब दी खंदे कलर जिदा हाउदो माले हावन को कांगू जे लाउदी लाउ बजानी है सारी गई चली है तूने तई जे आई खंग वंदे थाशिप न तो पार्टी की नहीं थी ना डीजे Cara,
ꯇꯧꯔꯛꯇꯣꯏꯅꯦꯕ ꯑꯗꯨꯒ ꯍꯥꯔꯠꯇꯣ ꯆꯣꯡꯈꯠꯂꯛꯇꯣꯏꯅꯦ ꯃꯆꯨꯒ ꯊꯥꯛꯇ꯭ꯔꯤꯌꯦ ꯀꯩꯝ ꯊꯥꯛꯇ꯭ꯔꯤꯌꯦ ꯀꯩꯝ ꯊꯥꯛꯇ꯭ꯔꯤ ꯍꯥꯏꯕ ꯀꯩꯗꯧ ꯍꯥꯏꯅꯣꯕ ꯕꯨꯖꯥꯔꯤꯁꯦ ꯌꯥꯝꯃꯦ ꯑꯃꯅ ꯑꯃꯨꯛ ꯆꯪꯉ ꯑꯣꯠ ꯑꯃꯅ ꯑꯃꯨꯛ ꯆꯪꯉ ꯑꯣꯠ ꯐꯖꯔꯦꯍꯦ ꯃꯆꯨꯒ ꯃꯈꯣꯡ 10 ꯍꯥꯞꯄ ꯇꯣꯝꯕꯅ ꯃꯈꯣꯡ 10 ꯊꯣꯛꯂꯛꯑꯦ ꯌꯥꯝꯕꯅꯦ ꯑꯗꯨꯅꯅꯦ ꯊꯨꯡꯗꯔ ꯐꯖꯔꯦ ꯍꯥꯎꯕꯒꯤ ꯃꯇꯥꯡꯗ ꯑꯣꯏꯔꯅꯤ